ꯏꯆꯤꯜ ꯏꯅꯥꯎꯁꯤꯡ, ꯐꯦꯟꯁꯤꯌꯔ ꯑꯕꯤꯔꯥꯝꯗ ꯇꯝꯕ ꯑꯩꯈꯣꯏꯒꯤ ꯁꯥꯇ꯭ꯔꯤ ꯑꯉꯥꯡ ꯅꯨꯄꯤ ꯃꯆꯥ ꯑꯃ ꯑꯩꯈꯣꯏꯒꯤ ꯄꯨꯂꯤꯁꯀꯤ ꯒꯥꯔꯤꯅ ꯊꯣꯝꯃꯒ ꯁꯤꯕꯒꯤ ꯃꯗꯨꯒꯤ ꯁꯤꯟꯗꯣ ꯃꯌꯥꯝ ꯂꯣꯏ ꯎꯅꯔꯝꯃꯅꯤꯀꯣ, ꯚꯥꯏꯔꯦꯜ ꯆꯠꯇꯅ ꯇꯧꯕꯗꯣ꯫ ꯑꯩꯁꯨ ꯌꯥꯝ ꯅꯨꯡꯉꯥꯏꯇꯗꯅ ꯁꯤꯌꯔ ꯇꯧꯔꯛꯄꯅꯤ, ꯃꯗꯨ ꯃꯌꯥꯝꯅꯁꯨ ꯁꯤꯌꯔ ꯇꯧꯔꯦ, ꯑꯗꯨꯝ ꯂꯣꯏ ꯈꯪꯅꯔꯦ ꯍꯥꯏꯅ ꯇꯧꯔꯒ ꯑꯩꯁꯦ ꯂꯩꯊꯣꯛꯑꯝꯃꯕꯅꯦ꯫ ꯑꯗꯣ ꯊꯋꯥꯏ ꯅꯨꯡꯉꯥꯏꯃꯟꯗꯗꯅꯅꯦ ꯑꯩꯅ ꯁꯤꯌꯔ ꯇꯧꯕꯁꯦ꯫ ꯑꯩꯈꯣꯏꯒꯤ ꯃꯤꯑꯣꯏꯕ ꯍꯥꯏꯕꯁꯤ ꯁꯣꯏꯗꯕ ꯂꯥꯟꯗꯕ ꯉꯝꯕ ꯀꯅꯥꯝ ꯂꯩꯇꯦꯀꯣ꯫ ꯑꯗꯣ ꯂꯥꯏꯕꯛ ꯊꯤꯔꯤꯁꯤ ꯉꯁꯥꯏꯒꯤ ꯁꯤꯔꯤꯕ ꯑꯉꯥꯡꯁꯤ ꯈꯛꯇꯪ, ꯑꯗꯒꯤ ꯁꯣꯛꯏꯕ ꯑꯉꯥꯡꯗꯨ ꯈꯛꯇꯪ ꯅꯠꯇꯦꯀꯣ꯫ ꯉꯁꯥꯏꯒꯤ ꯒꯥꯔꯤꯁꯤꯕꯨ ꯊꯧꯔꯒ ꯂꯥꯛꯏꯕ police personal, police driver, ꯄꯨꯂꯤꯁꯀꯤ ꯃꯥꯒꯤ ꯑꯣꯏꯅꯁꯨ ꯌꯥꯝꯅ ꯂꯥꯏꯕꯛ ꯊꯤꯕ ꯑꯃꯅꯤ꯫ ꯃꯥ ꯃꯁꯥꯃꯛꯁꯨ ꯌꯥꯝꯅꯗꯤ ꯅꯨꯡꯉꯥꯏꯔꯝꯃꯣꯏꯀꯣ꯫ ꯑꯗꯣ ꯁꯣꯏꯕ ꯂꯥꯟꯕ ꯍꯥꯏꯕꯁꯤ ꯇꯝꯕ ꯉꯝꯗꯦ ꯍꯥꯏꯕ ꯇꯥꯔꯒꯁꯨ, ꯃꯗꯨꯒꯤ ꯃꯇꯨꯡꯗ ꯀꯣ, ꯁꯣꯏꯈ꯭ꯔꯦ, ꯃꯗꯨꯒꯤ ꯃꯇꯨꯡꯗ ꯀꯃꯥꯏꯅ ꯍꯦꯟꯗꯜ ꯇꯧꯒꯦ ꯍꯥꯏꯕꯁꯤꯁꯨ ꯌꯥꯝꯅ ꯃꯦꯇꯔ ꯇꯧꯗ꯭ꯔꯥ? ꯑꯗꯨꯒ ꯉꯁꯥꯏꯒꯤ ꯑꯉꯥꯡꯁꯦ ꯇꯥꯔꯒ ꯂꯩꯕꯗꯨꯗ ꯒꯥꯔꯤꯒꯤ ꯃꯈꯥꯗꯒꯤ ꯆꯤꯡꯊꯣꯛꯏꯕ ꯇꯧꯔꯤꯕ ꯃꯑꯣꯡꯗꯣ ꯀꯃꯥꯏꯅ ꯍꯦꯟꯗꯜ ꯇꯧꯒꯦ ꯍꯥꯏꯕꯗꯣ, ꯃꯗꯨꯗ ꯂꯦꯗꯤ ꯑꯣꯐꯤꯁꯔ ꯍꯥꯏꯖꯔꯒꯦꯀꯣ, ꯃꯥꯅ ꯍꯦꯟꯗꯜ ꯇꯧꯔꯤꯕ ꯃꯑꯣꯡꯗꯣ, ꯃꯗꯨ ꯎꯕ ꯃꯇꯝꯗꯨꯗ ꯑꯗꯨꯛꯀꯤ ꯃꯇꯤꯛ ꯅꯨꯡꯉꯥꯏꯇꯦꯀꯣ꯫ ꯀꯔꯤꯒꯨꯝꯕ ꯃꯤꯆꯝ ꯑꯃꯅ ꯍꯥꯏꯔꯤꯕ ꯁꯦꯝ ꯑꯉꯥꯡꯁꯤ ꯆꯤꯡꯊꯣꯛꯑꯝꯕ ꯇꯥꯔꯒꯗꯤ, ꯑꯉꯥꯡꯁꯤ ꯂꯧꯊꯣꯛꯑꯝꯕ ꯇꯥꯔꯒꯗꯤ, ꯑꯗꯨꯃꯥꯏꯅ ꯌꯥꯝꯅ ꯏꯟꯍ꯭ꯌꯨꯃꯦꯟ ꯑꯣꯏꯕ ꯃꯑꯣꯡꯗ ꯇꯧꯔꯤꯕ, ꯍꯦꯟꯗꯜ ꯇꯧꯔꯤꯕ ꯈꯨꯇꯧꯗꯨꯃꯛꯇꯤ ꯇꯧꯔꯝꯃꯣꯏꯗ꯭ꯔꯦꯅ ꯈꯜꯂꯤ꯫ ꯍꯥꯏꯗꯤ ꯑꯉꯥꯡꯗꯨ ꯇꯥꯔꯒ ꯂꯩꯔꯦ, ꯂꯧꯊꯣꯛꯇꯕꯗꯤ ꯌꯥꯔꯔꯣꯏꯀꯣ꯫ ꯑꯩꯈꯣꯏ ꯏꯆꯤꯜ ꯏꯅꯥꯎꯁꯤꯡ, ꯂꯧꯊꯣꯛꯇꯕꯗꯤ ꯌꯥꯔꯔꯣꯏꯗꯣꯏꯅꯤ꯫ ꯒꯥꯔꯤ ꯃꯈꯥꯗꯨꯗ ꯑꯗꯨꯝ ꯊꯝꯕꯗꯤ ꯌꯥꯄꯣꯟꯇꯦ, ꯂꯧꯊꯣꯛꯇꯕꯗꯤ ꯌꯥꯔꯣꯏ꯫ ꯇꯧꯕꯇꯕꯨ ꯂꯧꯊꯣꯛꯏꯕ, ꯆꯤꯡꯊꯣꯛꯏꯕ ꯃꯑꯣꯡꯗꯣ ꯑꯩꯈꯣꯏꯒꯤ ꯁꯥ ꯁꯟꯒ ꯇꯧꯔꯀꯥꯟꯗ, ꯁꯤꯔꯀꯥꯟꯗ ꯁꯣꯔꯣ ꯁꯣꯔꯣ ꯂꯥꯛꯑꯒ ꯍꯦꯛꯇ ꯆꯤꯡꯕꯒꯤ ꯃꯑꯣꯡ, ꯌꯥꯝꯅ ꯃꯤꯅꯨꯡꯁꯤ ꯌꯥꯎꯗꯅ ꯍꯦꯟꯗꯜ ꯇꯧꯕ, ꯗꯤꯜ ꯇꯧꯕꯒꯤ ꯃꯑꯣꯡ ꯑꯃꯈꯛ ꯎꯕꯗꯣ, ꯃꯗꯨ ꯌꯥꯝꯅ ꯅꯨꯡꯉꯥꯏꯇꯦ, ꯁꯣꯏꯈ꯭ꯔꯕ ꯃꯇꯨꯡꯗꯁꯨꯀꯣ꯫ ꯑꯗꯨꯒꯤ ꯃꯊꯛꯇ ꯑꯃꯨꯛꯀ ꯑꯩꯅ ꯎꯖꯕ ꯃꯇꯝꯗ, ꯀꯃꯦꯟ ꯁꯦꯛꯁꯟꯗꯒꯁꯨ ꯑꯗꯨꯝ ꯄꯥꯖꯩꯀꯣ, ꯑꯁꯣꯛꯄ ꯑꯉꯥꯡꯗꯨꯁꯨ ꯌꯦꯡꯕꯤꯔꯝꯗꯅ ꯑꯗꯨꯝ ꯆꯠꯈꯤꯀꯣ꯫ ꯑꯗꯨꯒꯤ ꯄꯣꯠ ꯑꯃꯁꯨ, ꯇꯁꯦꯡꯅ ꯍꯥꯏꯕ ꯇꯥꯔꯒꯗꯤ, ꯉꯁꯥꯏꯒꯤ ꯁꯣꯛꯑꯦ, ꯁꯤꯔꯦꯀꯣ, ꯑꯗꯨ ꯑꯣꯏꯇꯥꯔꯒꯁꯨ ꯄꯨꯂꯤꯁ ꯗꯤꯄꯥꯔꯠꯃꯦꯟꯅꯤ, ꯃꯣꯏꯗ ꯀꯅꯥꯅ ꯀꯔꯤ ꯇꯧꯔꯛꯎꯅꯤ? ꯒ꯭ꯔꯨꯞ ꯑꯣꯏꯅ ꯆꯠꯂꯤꯅꯤꯀꯣ꯫ ꯃꯗꯨ ꯀꯅꯥꯝꯇꯅ ꯀꯩꯝꯇ ꯃꯣꯏꯗ ꯀꯩꯅꯣ ꯇꯧꯔꯛꯄꯁꯨ ꯌꯥꯔꯔꯣꯏ, ꯈꯪꯉꯤꯅꯤ, ꯒ꯭ꯔꯨꯞ ꯑꯣꯏꯅ ꯆꯠꯂꯤꯅꯤ꯫ ꯑꯗꯨ ꯑꯣꯏꯇꯥꯔꯒꯗꯤ ꯑꯦꯠꯂꯤꯁ ꯑꯁꯤꯕꯗꯨꯕꯨ ꯑꯣꯏꯔꯣ, ꯑꯗꯒꯤ ꯑꯁꯣꯛꯄꯗꯨꯁꯨ ꯄꯨꯕꯤꯔꯀꯥꯟꯗ ꯃꯐꯝꯗꯨꯗ ꯑꯩꯈꯣꯏꯒꯤ ꯂꯝꯕꯤ ꯁꯣꯔꯣꯛꯇ ꯍꯨꯟꯗꯣꯛꯀꯗꯧ ꯅꯠꯇꯦꯗꯅ꯫ ꯃꯤ ꯑꯃ ꯁꯣꯛꯑꯀꯥꯟꯗ, ꯁꯤꯔꯀꯥꯟꯗ ꯄꯨꯗꯣꯏꯁꯦ ꯀꯗꯥꯏꯗꯅꯣ ꯍꯥꯏꯁꯦ ꯈꯪꯉꯤꯅꯦꯕ, ꯍꯣꯁꯄꯤꯇꯥꯜꯗꯅꯦꯕ꯫ ꯍꯣꯁꯄꯤꯇꯥꯜꯗꯨ ꯐꯥꯎꯗꯤ ꯌꯧꯍꯟꯕꯤꯔꯝ ꯇꯥꯔꯒꯗꯤ, ꯅꯠꯇ꯭ꯔꯥ? ꯈꯖꯤꯛꯇꯪ ꯐꯖꯕ ꯃꯑꯣꯡ ꯑꯃꯗ ꯗꯤꯜ ꯇꯧꯕꯤꯕ ꯇꯥꯔꯒꯗꯤ ꯈꯤꯇꯪꯁꯨ ꯐꯒꯗꯧꯕꯀꯣ꯫ ꯃꯗꯨꯒꯤ ꯃꯇꯥꯡꯗꯨꯅꯤ ꯌꯥꯝ ꯄꯦꯟꯗ꯭ꯔꯤꯁꯤ꯫ ꯁꯣꯏꯕ ꯍꯥꯏꯕꯗꯨꯗꯤ ꯇꯝꯕ ꯉꯝꯗꯦꯀꯣ꯫ ꯃꯄꯨꯅ ꯂꯣꯏꯅꯃꯛ ꯁꯤꯟꯈ꯭ꯔꯕꯅꯤ, ꯇꯝꯈ꯭ꯔꯕꯅꯤꯅ ꯍꯥꯏꯔꯤꯅꯤꯀꯣ꯫ ꯍꯥꯏꯗꯤ ꯃꯤ ꯑꯃ ꯁꯤꯕꯁꯦ ꯀꯃꯥꯏꯅ ꯁꯤꯅꯤ ꯀꯥꯏ ꯍꯥꯏꯁꯦ ꯃꯥꯒꯤ ꯃꯔꯥꯏꯕꯛꯇ ꯇꯝꯈ꯭ꯔꯕꯅꯤ ꯀꯥꯏꯅ ꯍꯥꯏꯔꯤꯅꯦꯕꯀꯣ꯫ ꯑꯗꯣ ꯉꯁꯥꯏꯒꯤ ꯄꯨꯂꯤꯁ ꯗꯤꯄꯥꯔꯠꯃꯦꯟꯠꯀ ꯍꯥꯏꯁꯤꯗꯤ ꯗꯤꯁꯤꯄ꯭ꯂꯤꯟ ꯃꯌꯥꯝ ꯑꯃ ꯑꯩꯈꯣꯏꯒꯤ ꯐꯣꯂꯣ ꯇꯧꯔꯤꯅꯤ꯫ ꯑꯦꯅꯤ ꯗꯤꯄꯥꯔꯠꯃꯦꯟꯠ ꯑꯃꯗ ꯂꯩꯕꯁꯦ, ꯑꯩꯈꯣꯏꯅꯒ ꯃꯦꯗꯤꯀꯦꯜ ꯄ꯭ꯔꯣꯐꯦꯁꯟꯗ ꯂꯩꯁꯦ, ꯄ꯭ꯔꯣꯇꯣꯀꯣꯜ ꯃꯌꯥꯝ ꯑꯃꯅꯤ ꯐꯣꯂꯣ ꯇꯧꯔꯤꯁꯦ꯫ ꯀꯔꯤꯒꯨꯝꯕ ꯁꯤꯆꯨꯋꯦꯁꯟ ꯑꯃꯗ ꯀꯩꯅꯣꯝ ꯊꯣꯛ ꯇꯥꯔꯒꯗꯤ ꯃꯗꯨ ꯑꯩꯈꯣꯏꯅ ꯀꯃꯥꯏꯅ ꯍꯦꯟꯗꯜ ꯇꯧꯒꯅꯤ, ꯀꯃꯥꯏꯅ ꯗꯤꯜ ꯇꯧꯒꯅꯤ ꯀꯥꯏꯁꯦꯀꯣ꯫ ꯑꯗꯣ ꯄꯨꯂꯤꯁ ꯗꯤꯄꯥꯔꯠꯃꯦꯟꯠꯁꯤꯗ ꯁ꯭ꯇ꯭ꯔꯤꯛ ꯗꯤꯁꯤꯄ꯭ꯂꯤꯟꯅꯤ ꯇꯁꯦꯡꯅ꯫ ꯑꯩꯈꯣꯏ ꯐꯣꯂꯣ ꯇꯧꯒꯗꯕ ꯅꯤꯌꯣꯝ ꯅꯤꯇꯤ ꯇ꯭ꯔꯦꯅꯤꯡꯗ ꯀꯩꯗ ꯃꯌꯥꯝ ꯑꯃ ꯑꯗꯨꯝ ꯇꯝꯃꯛꯑꯝꯒꯅꯤ꯫ ꯗꯦꯗ ꯕꯣꯗꯤ ꯑꯃꯗ ꯔꯦꯁꯄꯦꯛ ꯀꯃꯥꯏꯅ ꯄꯤꯒꯅꯤ, ꯗꯦꯗ ꯕꯣꯗꯤ ꯑꯃꯁꯦ ꯀꯃꯥꯏꯅ ꯍꯦꯟꯗꯜ ꯇꯧꯒꯅꯤ, ꯂꯩꯗꯅꯀꯣ꯫ ꯁꯤꯒꯤ ꯄꯣꯠ ꯆꯩ ꯃꯌꯥꯝꯁꯤ ꯂꯣꯏꯅ ꯇꯝꯃꯛꯄꯗ ꯁꯣꯏꯗꯅ ꯑꯗꯨꯝ ꯌꯥꯎꯔꯝꯒꯅꯤꯅ ꯈꯜꯂꯦ꯫ ꯑꯗꯨ ꯃꯌꯥꯝꯗꯣ ꯂꯣꯏꯅ ꯍꯦꯛꯇ ꯅꯥꯊꯩꯔꯝꯂꯀꯥꯟꯗ ꯑꯩꯈꯣꯏ ꯑꯉꯥꯡꯗꯨ ꯁꯣꯔꯣ ꯁꯣꯔꯣ ꯂꯥꯛꯑꯒ ꯆꯤꯡꯉ ꯄꯨꯔꯀꯥꯟꯗ, ꯑꯗꯒꯤ ꯒꯥꯔꯤꯗꯨꯁꯨ ꯑꯗꯨꯝ ꯊꯧꯔꯒ ꯑꯗꯨꯝ ꯆꯠꯍꯟꯈ꯭ꯔꯦ꯫ ꯃꯌꯥꯝꯅ ꯏꯔꯥꯡ ꯍꯧꯔꯛꯀꯅꯦꯅ ꯇꯧꯔꯤꯔꯥꯀꯣ? ꯑꯗꯨꯒꯤ ꯑꯦꯡꯒꯜꯗꯒꯤ ꯌꯦꯡꯉꯒ ꯍꯥꯏꯁꯤꯔꯥ, ꯅꯠꯇ꯭ꯔꯒ ꯑꯩꯈꯣꯏꯒꯤ ꯀꯅꯥꯝ ꯀꯔꯤꯝ ꯇꯧꯔꯛꯄ ꯉꯝꯃꯔꯣꯏꯅ ꯑꯗꯨꯝ ꯊꯧꯔꯁꯤ, ꯑꯩꯈꯣꯏꯗꯤ ꯄꯨꯂꯤꯁꯅꯤ, ꯒ꯭ꯔꯨꯞ ꯑꯣꯏꯅ ꯆꯠꯂꯤꯅꯤ, ꯇꯤꯝ ꯑꯣꯏꯅ ꯆꯠꯂꯤꯅꯤ, ꯀꯅꯥ ꯀꯩꯗꯧꯖꯔꯗꯒꯦꯅ ꯑꯗꯨꯝ ꯆꯠꯂꯤꯔꯥ? ꯇꯣꯉꯥꯟ ꯇꯣꯉꯥꯟꯕ ꯃꯑꯣꯡꯗ, ꯑꯦꯡꯒꯜꯗꯒꯤ ꯑꯗꯨꯝ ꯑꯩꯈꯣꯏ ꯌꯦꯡꯕ ꯌꯥꯏ, ꯍꯥꯏꯕ ꯌꯥꯏ꯫ ꯇꯧꯕꯇꯕꯨ ꯑꯩꯒꯤ ꯑꯣꯏꯅ ꯍꯥꯏꯖꯅꯤꯡꯕꯗꯤ, ꯏꯆꯤꯜ ꯏꯅꯥꯎꯁꯤꯡ, ꯁꯣꯏꯕ ꯂꯥꯟꯕ ꯍꯥꯏꯕꯁꯤꯗꯤ ꯇꯝꯕ ꯉꯝꯗꯦ꯫ ꯇꯧꯕꯇꯕꯨ ꯗꯤꯜ ꯇꯧꯔꯤꯕ ꯈꯨꯇꯧꯗꯣ, ꯃꯗꯨꯃꯗꯤ ꯌꯥꯝ ꯄꯦꯟꯗꯦꯀꯣ꯫ ꯄꯨꯂꯤꯁ ꯗꯤꯄꯥꯔꯠꯃꯦꯟꯠꯀ ꯍꯥꯏꯁꯦ ꯑꯩꯈꯣꯏ ꯃꯌꯥꯝꯒꯤ, ꯃꯤꯌꯥꯝꯒꯤ ꯗꯃꯛꯇ, ꯁꯦꯕꯥꯒꯤꯗꯃꯛꯇ ꯂꯩꯔꯤꯅꯤ ꯍꯥꯏꯅꯤ, ꯅꯠꯇ꯭ꯔꯥ? ꯃꯌꯥꯝꯒꯤꯗꯃꯛꯇ, ꯃꯌꯥꯝꯒꯤ ꯁꯦꯕꯥ, ꯃꯌꯥꯝꯒꯤ ꯁꯦꯐꯇꯤ, ꯃꯌꯥꯝꯒꯤ ꯁꯦꯀ꯭ꯌꯨꯔꯤꯇꯤꯒꯤꯗꯃꯛꯇ꯫ ꯑꯗꯨꯅꯅꯤ ꯑꯩꯈꯣꯏꯒꯤ ꯑꯥꯔꯃꯤꯒꯤꯗꯒ ꯇꯧꯗ꯭ꯔꯣ? ꯑꯥꯔꯃꯤ ꯖꯋꯥꯟ ꯑꯃ ꯁꯤꯕ ꯃꯇꯝꯗ ꯑꯩꯈꯣꯏꯒꯤ ꯀꯟꯇ꯭ꯔꯤ ꯃꯁꯥ ꯄꯨꯝꯕꯅ ꯔꯦꯁꯄꯦꯛ ꯄꯤꯕꯗꯣ, ꯖꯩ ꯍꯤꯟꯗꯀ ꯇꯧꯗꯅꯀꯣ꯫ ꯍꯥꯏꯕꯗꯤ ꯃꯣꯏ ꯃꯌꯥꯝꯁꯤꯅ ꯃꯔꯝ ꯑꯣꯏꯔꯀꯥꯟꯗ ꯑꯩꯈꯣꯏꯁꯦ ꯑꯍꯤꯡꯗ, ꯅꯨꯡꯊꯤꯟꯗ, ꯅꯨꯡꯗꯥꯡꯗ ꯁꯦꯐ ꯑꯣꯏꯅ ꯑꯩꯈꯣꯏꯒꯤ ꯌꯨꯝꯗ ꯂꯩꯕ ꯉꯝꯃꯤꯅꯤ ꯀꯥꯏꯅ꯫ ꯑꯁꯦꯡꯕꯒꯤ ꯍꯥꯏꯔꯨ ꯇꯥꯔꯒꯗꯤ ꯃꯣꯏꯁꯨ ꯗ꯭ꯌꯨꯇꯤ ꯑꯃꯈꯛꯇꯪ ꯇꯧꯕꯅꯤ꯫ ꯑꯩꯈꯣꯏꯁꯨ ꯗꯣꯛꯇꯔ ꯑꯃ ꯑꯣꯏꯅ ꯑꯩꯈꯣꯏ ꯑꯌꯨꯛꯇ, ꯅꯨꯡꯊꯤꯟꯗ, ꯅꯨꯡꯗꯥꯡꯗ ꯗ꯭ꯌꯨꯇꯤ ꯇꯧꯔꯤꯅꯤ꯫ ꯑꯩꯈꯣꯏ ꯇꯨꯝꯗꯅ ꯑꯩꯈꯣꯏ ꯗ꯭ꯌꯨꯇꯤ ꯇꯧꯔꯤꯅꯤ꯫ ꯑꯇꯣꯞ ꯑꯇꯣꯞꯄ ꯗꯤꯄꯥꯔꯠꯃꯦꯟ ꯃꯌꯥꯝ ꯑꯃꯅꯁꯨꯅꯤ, ꯏꯂꯦꯛꯇ꯭ꯔꯤꯁꯤꯇꯤ ꯗꯤꯄꯥꯔꯠꯃꯦꯟ ꯀꯅꯥꯝꯇꯅ ꯈꯪꯕꯤꯔꯝꯃꯣꯏꯀꯣ, ꯑꯗꯒꯤ ꯐꯥꯌꯔ ꯕ꯭ꯔꯤꯒꯦꯗꯀꯤ ꯗꯤꯄꯥꯔꯠꯃꯦꯟ ꯀꯅꯥꯝꯇꯅ ꯈꯪꯕꯤꯔꯝꯃꯣꯏꯀꯣ꯫ ꯃꯣꯏꯁꯨ ꯂꯩꯔꯤꯅꯤ, ꯇꯨꯝꯗꯅ, ꯆꯥꯗꯅ, ꯍꯥꯏꯗꯤ ꯇꯨꯝꯗꯅꯀꯣ, ꯆꯥꯗꯅꯗꯤ ꯍꯥꯏꯔꯔꯣꯏꯒꯦ, ꯇꯨꯝꯗꯅ ꯑꯍꯤꯡꯒꯁꯦ ꯀꯩꯅꯣꯝ ꯊꯣꯛꯂꯛꯄ ꯃꯇꯝꯗ ꯃꯗꯨ ꯆꯦꯟꯅꯕ ꯃꯤ ꯈꯨꯗꯤꯡꯃꯛꯀꯤ ꯀꯣꯟꯇ꯭ꯔꯤꯕ꯭ꯌꯨꯁꯟꯁꯦ ꯃꯌꯥꯝ ꯂꯩꯔꯤꯅꯦꯕ꯫ ꯑꯗꯨ ꯑꯣꯏꯇꯥꯔꯒꯁꯨ ꯑꯥꯔꯃꯤ ꯑꯃ ꯁꯤꯕ ꯃꯇꯝꯗ, ꯑꯥꯔꯃꯤ ꯖꯋꯥꯟ ꯑꯃ ꯁꯤꯕ ꯃꯇꯝꯗꯗꯤ, ꯂꯥꯏꯟ ꯑꯣꯐ ꯗ꯭ꯌꯨꯇꯤꯗ ꯁꯤꯕ ꯃꯇꯝꯗꯗꯤ, ꯃꯥꯒꯤ ꯗ꯭ꯌꯨꯇꯤꯗꯨꯗ, ꯃꯥꯒꯤ ꯗ꯭ꯌꯨꯇꯤꯅꯦꯕ ꯃꯥ ꯑꯗꯨꯗ ꯂꯥꯟ ꯁꯣꯛꯅꯕ, ꯑꯗꯒꯤ ꯌꯦꯛꯅꯕꯁꯤꯡ ꯃꯗꯨꯗꯒꯤ ꯉꯥꯛꯊꯣꯛꯄ ꯍꯥꯏꯁꯦ꯫ ꯑꯗꯨꯒꯤ ꯂꯥꯏꯟ ꯑꯣꯐ ꯗ꯭ꯌꯨꯇꯤꯗ ꯁꯤꯕ ꯃꯇꯝꯗ ꯃꯣꯏꯗ ꯌꯥꯝꯅ ꯀꯥ ꯍꯦꯟꯅ ꯔꯦꯁꯄꯦꯛ ꯄꯤꯕꯗꯧꯅ ꯇꯧꯔꯤꯁꯤ ꯀꯩꯒꯤꯅꯣ? ꯃꯣꯏꯁꯦ ꯑꯗꯨꯛꯀꯤ ꯃꯇꯤꯛ ꯀꯠꯊꯣꯛꯄ ꯑꯃꯒ ꯂꯣꯏꯅꯅ ꯇꯧꯏ ꯍꯥꯏꯕꯒꯤ ꯋꯥꯈꯜꯂꯣꯟ ꯑꯃꯗꯅꯦꯕ꯫ ꯑꯗꯨꯃꯥꯏꯅ ꯇꯧꯗꯅ ꯄꯨꯂꯤꯁꯁꯨ ꯆꯞ ꯃꯥꯟꯅꯔꯤꯅꯦꯕ꯫ ꯂꯣ ꯑꯦꯟ ꯑꯣꯔꯗꯔꯁꯦ ꯉꯥꯛꯅꯕꯒꯤꯗꯃꯛꯇ, ꯅꯤꯌꯣꯝ ꯅꯤꯇꯤ ꯃꯌꯥꯝꯁꯦ ꯑꯦꯟꯐꯣꯔꯁ ꯇꯧꯅꯕꯒꯤꯗꯃꯛꯇ ꯊꯝꯃꯤꯅꯦꯕ ꯃꯌꯥꯝꯒꯤ ꯄꯕ꯭ꯂꯤꯛ ꯁꯔꯚꯦꯟꯠꯁ ꯀꯣ, ꯄꯕ꯭ꯂꯤꯛ ꯁꯔꯚꯤꯁꯅꯦꯕ ꯃꯣꯏꯅ ꯇꯧꯔꯤꯁꯦ꯫ ꯑꯗꯨꯕꯨ ꯁꯤꯒꯤ ꯃꯑꯣꯡꯁꯤꯗꯤ ꯑꯗꯨꯝ ꯍꯦꯛꯇ ꯀꯅꯥꯝ ꯀꯔꯤꯝ ꯍꯥꯏꯔꯛꯄ ꯉꯝꯃꯔꯣꯏ, ꯅꯠꯇ꯭ꯔꯒ ꯌꯥꯝꯅ ꯏꯟꯍ꯭ꯌꯨꯃꯦꯟ ꯑꯣꯏꯕ ꯃꯑꯣꯡ ꯑꯃꯗ ꯗꯤꯜ ꯇꯧꯕꯒꯤ ꯃꯑꯣꯡꯗ, ꯃꯗꯨ ꯇꯁꯦꯡꯅ ꯅꯨꯡꯉꯥꯏꯖꯗꯦ꯫ ꯁꯨꯝꯕꯁꯤ ꯇꯧꯕꯤꯒꯅꯨ꯫ ꯑꯁꯣꯏ ꯑꯉꯥꯝꯁꯤꯗꯤ ꯌꯥꯎꯗꯕ ꯑꯗꯨꯝ ꯉꯝꯃꯣꯏꯀꯣ꯫ ꯑꯦꯅꯤ ꯗꯤꯄꯥꯔꯠꯃꯦꯟꯗ, ꯑꯦꯅꯤ ꯄꯔꯁꯟ ꯑꯃꯅ ꯑꯗꯨꯝ ꯁꯣꯏꯗ ꯉꯥꯝꯗꯕꯗꯤ ꯂꯩꯔꯣꯏ, ꯑꯗꯨꯗꯤ ꯉꯝꯃꯣꯏ, ꯃꯤꯑꯣꯏꯕꯅꯤ꯫ ꯇꯧꯕꯇꯕꯨ ꯀꯃꯥꯏꯅ ꯗꯤꯜ ꯇꯧꯒꯦ ꯍꯥꯏꯕꯁꯦ ꯌꯥꯝꯅ ꯃꯔꯨ ꯑꯣꯏ꯫ ꯏꯆꯤꯜ ꯏꯅꯥꯎꯁꯤꯡ, ꯃꯁꯤꯒꯨꯝꯕꯁꯤ ꯃꯇꯨꯡꯗ ꯊꯣꯛꯍꯟꯕꯤꯒꯅꯨꯀꯣ꯫ ꯄꯨꯂꯤꯁ ꯗꯤꯄꯥꯔꯠꯃꯦꯟꯅꯁꯨ, ꯑꯗꯒꯤ ꯋꯥꯍꯩ ꯋꯥꯇꯥꯃꯛꯇꯗꯁꯨ ꯑꯩꯈꯣꯏꯒꯤ ꯄꯨꯂꯤꯁ ꯗꯤꯄꯥꯔꯠꯃꯦꯟꯗ ꯌꯥꯝꯅ ꯐꯖꯅ ꯅꯤꯌꯣꯝ ꯅꯤꯇꯤ ꯀꯩꯅꯣ ꯇꯧꯅ ꯆꯠꯄꯁꯨ ꯃꯌꯥꯝ ꯊꯦꯡꯅꯔꯦ꯫ ꯑꯩ ꯍꯟꯗꯛ ꯅꯨꯃꯤꯠ ꯅꯤꯅꯤ ꯍꯨꯝꯅꯤ ꯈꯛꯇꯪ ꯃꯅꯤꯄꯨꯔꯗ ꯂꯥꯛꯑꯝꯕ ꯃꯇꯝꯗꯨꯗꯁꯨ ꯃꯌꯥꯝ ꯑꯃ ꯑꯗꯨꯝ ꯊꯦꯡꯅꯔꯛꯏ꯫ ꯀꯗꯥꯏ ꯀꯗꯥꯏꯗ ꯑꯗꯨꯝ ꯀꯧꯔꯛꯄꯁꯨ ꯌꯥꯎꯏ, ꯌꯥꯝꯅ ꯐ꯭ꯔꯦꯟꯂꯤ ꯑꯣꯏꯕ ꯃꯑꯣꯡꯗ, ꯌꯥꯝꯅ ꯇꯔꯥꯝ ꯇꯔꯥꯝꯅꯒ ꯇꯧꯕꯁꯨ ꯌꯥꯎꯏ, ꯋꯥꯍꯩ ꯋꯥꯇꯥ ꯌꯥꯝ ꯐꯖꯅ ꯀꯣ꯫ ꯑꯗꯨꯒꯤ ꯄꯣꯠꯇꯣ ꯑꯗꯨꯅꯦꯕ ꯇꯁꯦꯡꯅꯃꯛ ꯃꯌꯥꯝꯅ ꯑꯦꯛꯁꯄꯦꯛ ꯇꯧꯔꯤꯁꯤꯗꯤ꯫ ꯑꯗꯨꯒꯤ ꯑꯣꯟꯅ ꯇꯩꯅꯕꯗ ꯅꯣꯡꯃꯩ ꯑꯃ ꯄꯥꯏ, ꯈꯨꯠꯂꯥꯏ ꯑꯃ ꯄꯥꯏ ꯍꯥꯏꯔꯀꯥꯟꯗ ꯇꯧ ꯇꯥꯔꯒꯗꯤ ꯃꯗꯨ ꯄꯨꯂꯤꯁ ꯑꯃ ꯑꯣꯏꯕꯒꯤ ꯃꯒꯨꯟꯗꯨ ꯌꯥꯎꯗ꯭ꯔꯦ꯫ ꯃꯗꯨꯗꯤ ꯒꯨꯟꯗꯥ ꯀꯣ, ꯒꯨꯟꯗꯥꯒꯤꯔꯤ ꯀꯣ꯫ ꯑꯩꯁꯨ ꯍꯦꯛꯇ ꯅꯣꯡꯃꯩ ꯈꯔ ꯂꯩꯔꯨꯔꯒ ꯁꯦꯜ ꯈꯔ ꯇꯤꯡꯊꯣꯛꯑꯀꯥꯟꯗ, ꯃꯤ ꯈꯔ ꯇꯧꯔꯀꯥꯟꯗ ꯍꯦꯛꯇ ꯑꯩꯅ ꯇꯧꯅꯤꯡ ꯇꯧꯅꯤꯡ ꯇꯧꯔꯒꯦ ꯍꯥꯏꯕꯒꯤ ꯑꯗꯨꯒꯨꯝꯕꯒꯤ ꯄꯣꯠ ꯑꯃꯒ ꯆꯞ ꯃꯥꯟꯅꯔꯛꯇ꯭ꯔꯣ? ꯑꯗꯨ ꯑꯣꯏꯇꯥꯔꯒꯗꯤ ꯅꯤꯌꯣꯝ ꯅꯤꯇꯤ ꯐꯣꯂꯣ ꯇꯧꯔꯛꯇꯕ ꯇꯥꯔꯒꯗꯤ ꯑꯗꯨꯒꯤ ꯄꯣꯠꯇꯨꯗꯤ, ꯏꯆꯤꯜ ꯏꯅꯥꯎꯁꯤꯡ, ꯃꯁꯤ ꯌꯥꯝꯅ ꯅꯨꯡꯉꯥꯏꯇꯦ꯫ ꯑꯃꯨꯛ ꯍꯟꯅ ꯊꯣꯛꯍꯟꯕꯤꯒꯅꯨ ꯍꯥꯏꯕꯗꯣ ꯍꯥꯏꯖꯒꯦ ꯀꯣ꯫ ꯑꯩꯒꯤ ꯁꯥꯏꯠꯇꯒꯤ ꯏꯃꯨꯡꯒꯤ ꯑꯋꯥꯕꯗꯣ ꯃꯗꯨꯗꯁꯨ ꯑꯗꯨꯝ ꯁꯔꯨꯛ ꯌꯥꯖꯔꯤ꯫ ꯑꯩ ꯑꯗꯨꯝ ꯁꯨꯃꯥꯏꯅ ꯊꯣꯛꯄ ꯈꯨꯗꯤꯡꯒꯤ ꯑꯗꯨꯝ ꯚꯤꯗꯤꯑꯣ ꯏꯆꯤꯜ ꯏꯅꯥꯎꯁꯤꯡꯗ ꯑꯗꯨꯝ ꯁꯤꯌꯔ ꯇꯧꯖꯕꯅꯤꯀꯣ꯫ ꯑꯗꯨꯃꯥꯏꯅ ꯇꯧꯗꯅ ꯍꯥꯏꯔꯤꯕꯁꯤꯗꯁꯨ ꯑꯩ ꯑꯋꯥꯕꯗꯨꯗ ꯁꯔꯨꯛ ꯌꯥꯖꯔꯤ ꯍꯥꯏꯖꯒꯦ꯫ ꯑꯗꯨꯒ ꯂꯩ ꯑꯩꯈꯣꯏꯒꯤ ꯑꯁꯣꯛꯄ ꯑꯉꯥꯡꯗꯨꯁꯨ ꯀꯃꯥꯏꯅ ꯀꯌꯥꯝ ꯊꯤꯅ ꯁꯣꯛꯏꯅꯣꯗꯤ ꯈꯪꯗ꯭ꯔꯦ꯫ ꯌꯥꯝ ꯊꯨꯅ ꯑꯩꯈꯣꯏꯒꯤ ꯐꯔꯒ ꯗꯤꯁꯆꯥꯔꯖꯀ ꯇꯧꯕꯗꯨꯁꯨ ꯑꯣꯏꯁꯅꯨ ꯍꯥꯏꯖꯒꯦ꯫